ꯑꯗꯣ ꯕꯣꯔꯗꯔꯁꯤ ꯑꯁꯥꯝ ꯔꯥꯏꯐꯜꯁꯅ ꯉꯥꯛꯄꯁꯤꯒꯤ ꯃꯍꯨꯠꯇ BSFꯀꯨꯝꯕ ꯂꯩꯍꯟꯒꯗꯕꯅꯤ ꯃꯌꯦꯛꯀꯤꯗꯤꯀꯣ꯫ ꯁꯝꯕꯜ ꯈꯥꯕ ꯈꯥꯗꯕ ꯇꯣꯛꯊꯣꯛꯈ꯭ꯔꯣꯕ꯫ ꯃꯤꯌꯥꯝꯅ ꯋꯥꯔꯧꯔꯛꯑꯒꯗꯤ ꯃꯤꯌꯥꯝꯒꯤ ꯃꯊꯛꯇ ꯀꯅꯥꯝ ꯂꯩ ꯉꯝꯗꯕꯅꯤ, ꯁꯤ ꯀꯥꯎꯔꯣꯏꯗꯕꯅꯤꯀꯣ꯫ ꯏꯚꯟ ꯂꯣ ꯐꯥꯎꯕ ꯃꯤꯌꯥꯝꯅ ꯁꯦꯝꯃꯤꯅꯤ꯫ ꯂꯣꯁꯦ ꯃꯤꯌꯥꯝꯅ ꯌꯥꯗ꯭ꯔꯕ ꯎꯄꯥꯏ ꯂꯩꯄꯣꯟꯇꯦ꯫ It should be accepted by the people ꯀꯣ꯫ ꯑꯩꯈꯣꯏ ꯌꯥꯝ ꯆꯦꯛꯁꯤꯟꯒꯗꯕ, ꯏꯃꯨꯡꯒꯤ ꯃꯤ ꯑꯣꯏꯔꯁꯨ, ꯏꯔꯝꯗꯝꯁꯤꯒꯤ ꯃꯤꯌꯥꯝ ꯑꯣꯏꯔꯁꯨ, ꯂꯩꯉꯥꯛꯄꯁꯤꯡꯅꯅꯦ, ꯃꯤꯠꯀꯤ ꯄꯤꯁꯤ ꯇꯥꯗꯅꯕꯗꯤ ꯍꯣꯠꯅꯕꯤꯌꯣꯕ꯫ ꯀꯩꯅꯣ ꯍꯥꯏꯗ, ꯃꯍꯤꯗ ꯈ꯭ꯋꯥꯏꯗꯒꯤ ꯇꯥꯡꯕꯁꯤ ꯄꯤꯁꯤꯅꯦꯕ꯫ ꯌꯨꯁꯨ ꯃꯍꯤꯅꯤ ꯇꯥꯡꯉꯤ, ꯁꯪꯒꯣꯝ ꯇꯥꯡꯉꯤ, ꯈꯣꯏꯍꯤꯁꯨ ꯇꯥꯡꯉꯤ, ꯆꯤꯅꯤ ꯇꯥꯡꯉꯤ, ꯂꯣꯏ ꯇꯥꯡꯉꯤꯀꯣ꯫ ꯑꯗꯨꯕꯨ ꯈ꯭ꯋꯥꯏꯗꯒꯤ ꯇꯥꯡꯕ ꯃꯍꯤꯁꯤ ꯃꯤꯠꯀꯤ ꯄꯤꯅꯦꯁꯦ ꯀꯥꯎꯕꯤꯅꯨ꯫ ꯃꯔꯝꯗꯤ ꯏꯁꯤꯡ ꯑꯣꯏꯅ ꯎꯕꯩ ꯋꯥꯅꯤ, ꯃꯅꯨꯡꯗꯨꯗꯅꯦ ꯊꯃꯣꯏꯒꯤ ꯋꯥꯀꯠ, ꯄꯦꯟꯗꯕ, ꯄꯨꯟꯁꯤꯒꯤ ꯃꯥꯒꯤ ꯂꯝꯕꯦꯜ ꯎꯔꯛꯇꯕ, ꯑꯗꯒꯤꯗꯤ ꯅꯤꯡꯕ ꯀꯥꯏꯔꯛꯄ ꯂꯣꯏꯅꯃꯛ ꯌꯥꯎꯔꯒ ꯁꯤꯟꯊꯕ ꯃꯍꯤꯅꯦꯕ꯫ ꯑꯗꯣ ꯃꯤꯠꯀꯤ ꯄꯤ ꯇꯥꯍꯟꯕꯁꯦ ꯑꯐꯕ ꯅꯠꯇꯦ꯫ ꯅꯣꯏꯁꯨ ꯑꯗꯨꯝ ꯇꯥꯔꯛꯀꯅꯦꯅ ꯑꯗꯨꯃꯥꯏꯅ ꯊꯝꯖꯒꯦ꯫ ꯉꯁꯤꯒꯤ ꯃꯤꯔꯣꯟꯅ, ꯄ꯭ꯔꯖꯦꯟ ꯖꯦꯅꯦꯔꯦꯁꯟꯅ ꯗꯔꯀꯥꯔ ꯑꯣꯏꯕꯗꯨ ꯂꯧꯒꯗꯕꯅꯦꯕ ꯅꯦꯆꯔꯗꯒꯤꯀꯣ꯫ ꯑꯗꯨ ꯂꯧꯐꯝ ꯊꯣꯛꯑꯦꯕ꯫ ꯕꯠ ꯃꯗꯨ, it should not be jeopardize the interest, the needs of the future generation ꯍꯥꯏꯗꯅꯀꯣ꯫ ꯇꯨꯡꯒꯤ ꯑꯉꯥꯡꯒꯤ ꯃꯤꯔꯣꯟꯁꯤꯡꯒꯤ ꯃꯊꯧ ꯇꯥꯕꯁꯤꯡꯗꯣ ꯑꯩꯈꯣꯏꯅ ꯉꯁꯤ ꯂꯣꯏ ꯂꯧꯊꯣꯛꯑꯗꯤ, ꯂꯣꯏ ꯂꯩꯍꯟꯗ꯭ꯔꯗꯤ ꯃꯣꯏꯗꯤ ꯍꯌꯦꯡ ꯀꯃꯥꯏꯅ ꯍꯤꯡꯅꯤꯀꯣ? ꯑꯗꯣ ꯁꯦ, ꯏꯚꯟ ꯀꯩꯕꯨꯜ ꯂꯝꯖꯥꯎꯁꯤ floating island in the world ꯍꯥꯏꯔꯅꯤ꯫ ꯑꯗꯣ ꯇꯨꯡꯒꯤ ꯂꯥꯛꯀꯗꯕ ꯑꯉꯥꯡꯁꯤꯡꯅ ꯃꯣꯏ ꯎꯒꯗ꯭ꯔꯥ ꯎꯔꯣꯏꯗ꯭ꯔꯥ ꯈꯪꯗ꯭ꯔꯤꯑꯕ꯫ ꯃꯔꯝꯗꯤ ꯍꯧꯖꯤꯛ ꯃꯁꯤ ꯄꯨꯊꯕ ꯍꯧꯔꯦꯗꯅ, ꯇꯥꯎꯕ ꯉꯝꯃꯛꯇ꯭ꯔꯦꯗꯅ꯫ ꯑꯗꯨꯅ ꯇꯨꯡꯒꯤ ꯌꯦꯡꯉꯒ ꯑꯩꯈꯣꯏꯅ ꯉꯁꯤ ꯇꯧꯕꯤꯕ ꯌꯥꯕ ꯃꯌꯥꯝ ꯂꯩꯌꯦ꯫ ꯑꯗꯨꯗ ꯃꯁꯤ ꯄ꯭ꯔꯖꯥꯅꯁꯨ, ꯄ꯭ꯔꯖꯥꯒꯤ ꯗꯥꯏꯇꯁꯨ ꯆꯥꯎꯏ, ꯂꯩꯉꯥꯛꯅꯁꯨ ꯄꯨꯟꯅ ꯑꯅꯤꯁꯤ ꯍꯦꯟ ꯏꯟ ꯍꯦꯟ ꯆꯠꯃꯤꯟꯅꯒꯗꯕꯅꯦꯕ꯫ ꯄ꯭ꯔꯖꯥꯅ ꯄꯪꯇꯧ ꯇꯧꯅꯤꯡꯉꯒ ꯂꯩꯉꯥꯛꯄꯅ ꯎ ꯊꯥꯔꯤꯅꯤ ꯊꯥꯔꯤꯅꯦꯅ ꯁꯦꯟ ꯄꯪꯂꯧ ꯂꯧꯊꯣꯛꯄꯗꯨꯁꯨ ꯀꯥꯟꯗꯦꯗꯅ꯫ ꯊꯥꯕꯗꯤ ꯑꯗꯨꯝ ꯊꯥꯔꯝꯕꯀꯣ, ꯄꯩꯁꯥꯁꯨ ꯄꯪꯂꯧꯗ ꯂꯧꯊꯣꯛꯄ, ꯄꯩꯁꯥꯁꯨ ꯕꯥꯔꯤꯗ ꯀꯥꯏꯔꯛꯑꯒꯀꯣ, ꯑꯗꯨꯒ ꯎꯉꯩꯅ ꯑꯝꯇ ꯂꯩꯇꯕꯒꯤ ꯃꯑꯣꯡꯁꯤ ꯇꯧꯕꯁꯤꯗꯤ ꯐꯠꯇ꯭ꯔꯦꯕ꯫ ꯑꯗꯣ ꯃꯁꯤ ꯃꯌꯥꯝꯁꯦ ꯂꯩꯉꯥꯛꯄꯁꯨ ꯃꯤꯌꯥꯝꯁꯨ ꯑꯅꯤꯃꯛ ꯆꯞ ꯃꯥꯟꯅꯅ ꯃꯥꯒꯤ ꯈꯨꯠ ꯁꯝꯅꯔꯒ ꯆꯠꯄ ꯑꯃ ꯆꯪꯉꯤ꯫ ꯂꯩꯉꯥꯛꯄꯅ ꯍꯦꯟꯅ ꯏꯅꯤꯁꯤꯌꯦꯠ ꯇꯧꯕꯤꯕꯗꯤ ꯃꯊꯧ ꯇꯥꯏ ꯍꯥꯏꯅ ꯈꯜꯂꯦ꯫ ꯑꯗꯨꯅ ꯃꯁꯤꯒ ꯃꯔꯤ ꯂꯩꯅꯅ ꯍꯧꯖꯤꯛ ꯔꯤꯖꯥꯔꯚ ꯐꯣꯔꯦꯁꯠꯀ ꯂꯥꯎꯊꯣꯛꯑꯒ ꯃꯣꯜ ꯃꯌꯥꯝꯁꯤ ꯄ꯭ꯔꯣꯇꯦꯛꯁꯟ ꯇꯧꯔꯛꯄ, ꯇꯨꯡꯒꯤ ꯃꯤꯔꯣꯜꯒꯤ ꯌꯥꯝ ꯀꯥꯟꯅꯅꯦꯅ ꯑꯗꯨꯃꯥꯏꯅ ꯊꯝ꯫ ꯑꯩꯈꯣꯏꯒꯤ ꯑꯁꯥꯝ ꯔꯥꯏꯐꯜꯅ ꯃꯥꯒꯤ ꯐꯪꯁꯟꯁꯦ ꯑꯍꯨꯝꯅꯦꯕꯀꯣ꯫ ꯑꯍꯥꯟꯕꯗ ꯂꯣ ꯑꯦꯟ ꯑꯣꯔꯗꯔ ꯉꯥꯛꯄꯁꯤꯗ ꯃꯇꯦꯡ ꯄꯥꯡꯕ ꯑꯃ, ꯑꯅꯤꯁꯨꯕꯗ ꯕꯣꯔꯗꯔ ꯉꯥꯛꯄꯁꯤꯃ, ꯑꯍꯨꯝꯁꯨꯕꯗ ꯀꯥꯎꯟꯇꯔ ꯏꯟꯁꯔꯖꯦꯟꯁꯤꯀꯣ꯫ ꯑꯗꯣ ꯕꯣꯔꯗꯔꯁꯤ ꯑꯁꯥꯝ ꯔꯥꯏꯐꯜꯁꯅ ꯉꯥꯛꯄꯁꯤꯒꯤ ꯃꯍꯨꯠꯇ BSFꯀꯨꯝꯕ ꯂꯩꯍꯟꯒꯗꯕꯅꯤ ꯃꯌꯦꯛꯀꯤꯗꯤꯀꯣ꯫ ꯁꯝꯕꯜ ꯈꯥꯕ ꯈꯥꯗꯕ ꯇꯣꯛꯊꯣꯛꯈ꯭ꯔꯣꯕ꯫ ꯁꯤ ꯕꯣꯔꯗꯔꯁꯤ ꯐꯖꯅ ꯉꯥꯛꯄꯤꯕ ꯑꯩꯈꯣꯏꯒꯤ ꯁꯦꯀ꯭ꯌꯨꯔꯤꯇꯤ ꯐꯣꯔꯁ, ꯁꯣꯝꯗ ꯍꯧꯖꯤꯛ ꯃꯥꯒꯤ ꯕꯪꯒ꯭ꯂꯥꯗꯦꯁꯇ, ꯑꯗꯒꯤ ꯄꯥꯀꯤꯁꯇꯥꯟꯒꯤ ꯀꯥꯁꯃꯤꯔꯒꯤ ꯇꯧꯔꯤꯕ, ꯑꯗꯒꯤ ꯖꯔꯈꯥꯟꯗꯒ ꯇꯧꯔꯤꯕ ꯁꯨꯃꯥꯏꯅ ꯑꯩꯈꯣꯏꯒꯤꯁꯨ ꯈꯔ ꯆꯦꯛꯁꯤꯟꯕꯤꯔꯗꯤ ꯃꯤꯇꯣꯞꯁꯤ ꯀꯥ ꯍꯦꯟꯅ ꯆꯪꯉꯣꯏꯗꯕꯅꯦ꯫ ꯑꯗꯣ ꯃꯤꯇꯣꯞ ꯆꯪꯉꯛꯄꯒꯤ ꯃꯇꯥꯡꯁꯤꯗꯗꯤ ꯑꯩꯗꯤ ꯑꯁꯥꯝ ꯔꯥꯏꯐꯜꯁꯅ ꯉꯥꯛꯄꯤꯔꯤꯅꯦꯅ ꯇꯧꯔꯤꯁꯤ ꯀꯔꯤꯝꯇ ꯌꯦꯡꯗ꯭ꯔꯦꯅ ꯈꯜꯂꯦꯕ꯫ ꯑꯗꯨꯝ ꯍꯦꯛꯇ ꯃꯥꯒꯤ ꯄꯣꯔꯁ ꯕꯣꯔꯗꯔ ꯍꯥꯏꯅ ꯑꯗꯨꯝ ꯄꯥꯛꯆꯪꯗ ꯆꯪꯕ ꯌꯥꯕꯒꯤ ꯃꯑꯣꯡꯗꯧꯅ ꯂꯥꯛꯈꯤꯕ ꯃꯥꯜꯂꯦ꯫ ꯑꯗꯣ within a very short time, 996 villages ꯍꯦꯟꯀꯠꯂꯤꯒ ꯍꯥꯏꯕꯁꯤ ꯇꯥꯕꯗ ꯌꯥꯝ ꯋꯥꯏꯑꯦꯕ꯫ ꯑꯗꯣ ꯍꯧꯖꯤꯛꯀꯤ ꯍꯥꯏꯔꯤꯁꯤ ꯁꯨꯃꯥꯏꯅ ꯃꯤꯁꯤꯡꯁꯤ ꯁꯨꯝ ꯍꯦꯟꯀꯠꯂꯛꯄꯁꯤ ꯃꯌꯥꯝꯅ ꯑꯗꯨꯝ ꯈꯪꯅꯕꯤꯔꯦꯀꯣ꯫ ꯃꯣꯔꯦꯁꯤ ꯃꯇꯝ ꯑꯃ ꯀꯕꯨꯏꯒ ꯃꯩꯇꯩꯒ ꯂꯩꯔꯝꯃꯤ꯫ ꯑꯗꯩ ꯆꯨꯔꯆꯥꯟꯄꯨꯔꯁꯤ ꯆꯨꯔꯆꯥꯟꯄꯨꯔ ꯍꯥꯏꯅ ꯀꯧꯔꯤꯁꯤꯅꯦꯕ꯫ ꯆꯨꯔꯆꯥꯟꯄꯨꯔꯁꯤ ꯃꯩꯇꯩꯒ ꯀꯕꯨꯏꯒ ꯂꯩꯔꯝꯃꯤ ꯑꯗꯨꯝꯀꯣ꯫ ꯑꯗꯣ ꯀꯣꯟꯅꯗꯤ ꯂꯣꯏꯅꯃꯛ ꯀꯕꯨꯏ ꯇꯥꯟꯊꯣꯛꯈ꯭ꯔꯦ, ꯃꯩꯇꯩ ꯑꯃꯨꯛ ꯍꯧꯖꯤꯛ ꯇꯥꯟꯊꯣꯛꯑꯦ꯫ ꯑꯗꯨꯒ ꯃ꯭ꯌꯥꯟꯃꯥꯔꯔꯣꯝꯗꯒꯤ ꯆꯪꯉꯛꯄ ꯑꯅꯧꯕ ꯑꯩꯈꯣꯏꯒꯤ ꯃꯤꯇꯣꯞ ꯃꯌꯥꯝ, ꯏꯂꯤꯒꯦꯜ ꯏꯃꯤꯒ꯭ꯔꯦꯟꯠꯁ ꯃꯌꯥꯝꯁꯤꯡꯁꯤꯅ ꯃꯄꯨ ꯑꯣꯏꯔꯒ ꯂꯣꯏ ꯂꯩꯕꯒꯤ ꯐꯤꯕꯝꯁꯦ ꯃꯅꯤꯄꯨꯔꯗ ꯑꯩꯈꯣꯏ ꯌꯥꯝ ꯁꯦꯡꯅ ꯎꯕꯁꯦ꯫ ꯃꯁꯤ ꯂꯩꯉꯥꯛꯅ ꯑꯁꯦꯡꯕꯗꯤ ꯗꯤꯇꯦꯛꯁꯟꯁꯤ ꯇꯧꯔꯒ, ꯗꯤꯇꯦꯟ ꯇꯧꯔꯒ, ꯗꯤꯄꯣꯔꯇꯦꯁꯟ ꯇꯧꯕꯁꯤ ꯇꯧꯒꯗꯧꯅꯦꯕ꯫ ꯑꯗ ꯉꯁꯤꯗꯤ ꯀꯌꯥꯃꯨꯛ, ꯃꯥꯒꯤ ꯀꯌꯥꯃꯨꯛ ꯀꯩꯅꯣ ꯇꯧꯔꯒꯦꯗ, ꯄꯋꯥꯔ ꯂꯩꯔꯒꯦꯗ, ꯌꯨꯝꯗꯥꯡꯕꯅ ꯀꯩꯅꯥ ꯕꯩꯗꯅꯀꯣ, ꯃꯄꯨ ꯅꯠꯇꯕ ꯃꯣꯏꯅ ꯃꯄꯨ ꯁꯥꯔꯒ ꯇꯧꯕ ꯌꯥꯕ ꯃꯌꯥꯝ ꯑꯃ ꯇꯧꯔꯛꯄ, ꯏꯚꯟ ꯇꯣꯉꯥꯟꯕ ꯂꯝꯒ ꯇꯥꯟꯈꯠꯂꯛꯏꯕ ꯂꯝꯁꯤ ꯍꯦꯛꯇ ꯃꯆꯦꯠ ꯃꯆꯦꯠ ꯊꯨꯒꯥꯏꯒꯦꯅ ꯈꯜꯂꯛꯄ, ꯑꯗꯒꯤꯗꯤ ꯑꯃꯒ ꯑꯃꯒ ꯍꯥꯠꯅ ꯁꯨꯅꯕꯗꯒꯁꯤ ꯀꯔꯤꯝꯇ ꯏꯆꯤꯟ ꯏꯅꯥꯎ ꯍꯥꯠꯅꯕꯒꯤ ꯄꯣꯠ ꯅꯨꯡꯉꯥꯏꯇꯕꯒꯤꯗꯨ ꯐꯥꯎꯗꯕ, ꯍꯦꯛꯇ ꯌꯦꯛꯅꯕ ꯑꯃꯗꯧꯅ ꯇꯧꯕꯒꯤ ꯃꯑꯣꯡꯗꯧꯅꯒ ꯂꯥꯛꯄ ꯄꯣꯠ ꯃꯌꯥꯝꯁꯤꯡꯁꯤ ꯃꯤꯇꯣꯞ ꯃꯁꯤꯡ ꯌꯥꯝꯃꯦꯅ ꯇꯥꯛꯄꯅꯦꯕ꯫ ꯌꯦꯜꯍꯧꯃꯤ ꯂꯩꯃꯤꯟꯅꯔꯛꯄ ꯏꯆꯤꯟ ꯏꯅꯥꯎ ꯏꯒꯤ ꯃꯔꯤ ꯑꯣꯏꯕꯁꯤꯡ ꯑꯣꯏꯔꯒꯗꯤ ꯈꯤꯇ ꯑꯣꯏꯔꯁꯨ ꯈꯟꯒꯗꯕꯅꯦꯕ꯫ ꯃꯗꯨ ꯈꯟꯅꯗꯉꯩ ꯂꯥꯛꯈꯤꯕꯁꯦ ꯑꯇꯩ ꯑꯃꯨꯛꯀꯤ ꯅꯠꯇꯦ꯫ ꯍꯧꯖꯤꯛꯀꯤ ꯃꯄꯥꯟꯒꯤ ꯃꯤꯁꯤ ꯑꯩꯈꯣꯏꯒꯤꯗꯤ ꯌꯥꯝ ꯍꯦꯟꯃꯟꯈ꯭ꯔꯦꯕ꯫ ꯑꯗꯣ ꯃꯁꯤ ꯃꯇꯝ ꯆꯥꯅ ꯆꯥꯅ ꯁꯨꯝ ꯆꯦꯛ ꯇꯧꯍꯧꯗꯕ, ꯑꯗꯒꯤ ꯑꯃꯅ ꯂꯩꯉꯥꯛꯄꯁꯤꯡꯁꯤꯅꯁꯨ ꯏꯂꯦꯛꯁꯟ ꯕꯦꯡꯛ ꯁꯥꯒꯠꯄ ꯍꯥꯏꯇꯥꯔꯦ꯫ ꯍꯥꯏꯕꯗꯤ ꯔꯤꯖꯥꯔꯚ ꯇꯧꯗꯅ ꯆꯤꯡꯗ ꯁꯤꯠ 20 ꯂꯩꯔꯤꯁꯤ, ꯑꯩꯅ ꯑꯩꯒꯤ ꯀꯥꯡꯂꯨꯞꯀꯤ ꯃꯤꯗꯨ ꯁꯨꯝ ꯁꯨꯝ ꯄꯨꯁꯜꯂꯒ ꯃꯁꯤꯡ ꯌꯥꯝꯍꯜꯂꯒꯗꯤ, ꯍꯥꯟꯅ ꯄꯥꯏꯔꯝꯕ ꯀꯦꯟꯗ꯭ꯔꯗꯨꯒꯤ, ꯀꯟꯁꯇꯤꯇ꯭ꯋꯦꯟꯁꯤꯗꯨꯒꯤ ꯃꯤꯗꯨꯒꯤ ꯃꯍꯨꯠꯇ ꯑꯩꯅ ꯄ꯭ꯔꯣꯖꯦꯛ ꯇꯧꯔꯤꯕ ꯃꯤꯁꯤꯅ ꯑꯗꯨꯝ ꯀꯥꯕ ꯌꯥꯔꯤꯅꯦꯕ꯫ ꯃꯔꯝꯗꯤ ꯅꯝꯕꯔ ꯒꯦꯝꯅꯤꯗꯅꯀꯣ꯫ ꯑꯗꯨꯒꯤ ꯃꯑꯣꯡꯗꯧꯅ ꯂꯦꯞꯇꯅ ꯆꯤꯡꯁꯤꯗ ꯁ꯭ꯀꯦꯇꯔ ꯇꯧ ꯇꯧꯅ ꯆꯥꯏꯊꯣꯛ ꯆꯥꯏꯊꯣꯛꯇꯅ ꯀꯦꯟꯗ꯭ꯔ ꯀꯦꯟꯗ꯭ꯔ ꯈꯨꯗꯤꯡꯒꯤ ꯃꯤ ꯊꯝꯃꯛꯄꯒꯤ ꯑꯩꯈꯣꯏꯒꯤ ꯂꯩꯉꯥꯛꯄꯁꯤꯡꯒꯤꯁꯨ ꯃꯥꯒꯤ ꯏꯟꯇꯔꯦꯁ ꯑꯃ ꯂꯩꯕꯁꯤ ꯁꯥꯔꯚ ꯇꯧꯕꯁꯨ ꯎꯏꯌꯦꯕ꯫ ꯑꯗ ꯉꯁꯤ ꯃꯤꯌꯥꯝꯒꯤ ꯃꯤꯍꯨꯠꯅꯦꯅ ꯈꯜꯂꯕ ꯃꯌꯥꯝꯁꯤꯡꯗꯁꯨ ꯑꯩꯈꯣꯏꯒꯤ ꯏꯂꯤꯒꯦꯜ ꯏꯃꯤꯒ꯭ꯔꯦꯟꯠꯁ ꯃꯌꯥꯝ ꯌꯥꯎꯔꯤꯕꯅꯦꯕ꯫ ꯃꯁꯤ ꯂꯣꯏꯅꯃꯛꯁꯤ ꯈꯨꯗꯣꯡꯆꯥꯕ ꯂꯧꯗꯨꯅ ꯁꯨꯝ ꯂꯩꯍꯜꯂꯒ ꯃꯇꯝ ꯁꯥꯡꯅ ꯂꯥꯛꯈꯤꯕꯗꯨꯒꯤ ꯉꯁꯤ ꯑꯩꯈꯣꯏꯗ ꯑꯗꯨꯒꯤ ꯄꯣꯠꯂꯨꯝꯗꯨꯅꯦꯕ꯫ ꯁꯤꯒꯤ ꯈ꯭ꯋꯥꯏ ꯃꯔꯨ ꯑꯣꯏꯕꯗꯤ ꯕꯣꯔꯗꯔ ꯁꯦꯟꯅꯕꯤꯔꯤꯕ ꯁꯦꯀ꯭ꯌꯨꯔꯤꯇꯤ ꯐꯣꯔꯁ ꯃꯇꯤꯛ ꯆꯥꯗꯦ ꯍꯥꯏꯕꯅꯤ꯫ ꯑꯅꯤꯁꯨꯕꯗ, ꯕꯣꯔꯗꯔꯒꯤ ꯃꯌꯥꯗ ꯇꯥꯔꯤꯕ ꯗꯤꯄꯥꯔꯠꯃꯦꯟꯠꯁꯤꯡꯁꯦ, ꯔꯦꯚꯤꯅ꯭ꯌꯨꯒꯤ ꯑꯣꯏꯒꯦꯔꯥ ꯑꯃꯒꯤ ꯑꯣꯏꯒꯦꯔꯥ, ꯄꯩꯁꯥ ꯈꯔ ꯄꯤꯔꯒ ꯍꯦꯛꯇ ꯑꯩꯈꯣꯏꯒꯤ ꯈꯨꯂꯥꯛꯄꯅ ꯔꯤꯀꯃꯦꯟ ꯇꯧꯔꯒ ꯑꯙꯥꯔ ꯀꯥꯔꯗ, ꯚꯣꯇꯤꯡ ꯀꯥꯔꯗꯀ ꯄꯤꯔꯒ ꯁꯤꯇꯤꯖꯟ ꯍꯦꯛꯇ ꯑꯣꯏꯍꯟꯕꯀꯣ꯫ ꯁꯤꯇꯤꯖꯟꯒ ꯍꯥꯏ ꯑꯣꯏꯕꯁꯤ ꯍꯦꯛꯇ ꯑꯣꯏꯍꯟꯕꯁꯤ ꯇꯧꯕꯤꯔꯣꯏꯗꯕꯅꯤ꯫ ꯃꯔꯝꯗꯤ ꯌꯥꯝꯅ ꯃꯔꯨ ꯑꯣꯏꯕ ꯚꯦꯂꯨ ꯂꯩꯕ ꯄꯣꯠ ꯑꯃꯅꯦꯕ꯫ ꯃꯔꯝꯗꯤ ꯑꯩꯈꯣꯏꯅ ꯗꯦꯃꯣꯒ꯭ꯔꯥꯐꯤꯛ ꯏꯝꯕꯦꯂꯦꯟꯁ ꯍꯥꯏꯁꯤꯗ ꯃꯔꯨꯑꯣꯏꯅ ꯍꯧꯖꯤꯛ ꯑꯩꯈꯣꯏ ꯃꯤꯇꯣꯞ ꯆꯪꯉꯛꯄ ꯈꯛꯇꯪ ꯑꯗꯨ ꯍꯦꯟꯒꯠꯄꯒꯤ ꯋꯥꯗꯨ ꯅꯠꯇꯦꯕ꯫ ꯃꯥꯅ ꯄꯤꯔꯤꯕ ꯏꯝꯄꯦꯛꯁꯤ ꯌꯥꯝ ꯄꯤꯈ꯭ꯔꯦ꯫ ꯏꯀꯅꯃꯤ ꯄꯤꯅꯤ, ꯁꯣꯁꯦꯜ ꯄꯤꯅꯤ, ꯄꯣꯂꯤꯇꯤꯀꯦꯜ ꯄꯤꯅꯤ, ꯂꯣꯏ ꯄꯤꯅꯦꯕ꯫ ꯄꯣꯂꯤꯇꯤꯀꯦꯜ ꯄꯤꯅꯤꯗꯤ ꯃꯤꯇꯣꯞꯁꯨ ꯁꯨꯝ ꯌꯥꯝꯃꯛꯑꯗꯤ ꯁꯔꯀꯥꯔ ꯃꯣꯏ ꯄꯥꯏꯈꯤꯗꯣꯏꯅꯤꯅꯦ꯫ ꯁꯤ it is happening in, say, Tripura ꯇꯧꯔꯤꯁꯤꯅꯤ꯫ ꯑꯗꯩ it is happening in Jiri, ꯖꯤꯔꯤꯗꯒ ꯇꯧꯔꯤꯁꯤꯅꯦꯕ꯫ ꯑꯗꯒꯤ ꯄꯣꯂꯤꯇꯤꯀꯦꯜꯂꯤ ꯕꯦꯔꯥ ꯂꯩꯗꯣꯏꯅꯤ, ꯏꯀꯅꯣꯃꯤꯀꯦꯜꯂꯤ ꯑꯩꯈꯣꯏꯒꯤ ꯊꯕꯛ ꯏꯪꯈꯥꯡ ꯃꯣꯏ ꯂꯣꯏ ꯁꯨꯗꯣꯏꯅꯤ, ꯁꯨꯈꯤꯗꯣꯏꯅꯤ ꯃꯨꯜꯂꯒꯀꯣ꯫ ꯑꯗꯒꯤ ꯂꯧꯕꯨꯛ ꯂꯝꯍꯥꯡ ꯃꯌꯥꯝꯁꯤ ꯑꯣꯀꯨꯄꯥꯏ ꯇꯧꯔ ꯇꯧꯔꯒ ꯃꯣꯏ ꯄꯣꯠ ꯆꯩ ꯊꯥꯔꯒ ꯃꯣꯏ ꯍꯤꯡꯉꯛꯀꯗꯣꯏꯅꯤ, ꯆꯥꯗꯣꯏꯅꯤ, ꯌꯣꯜꯂꯛꯀꯗꯣꯏꯅꯤ꯫ ꯑꯩꯈꯣꯏꯅ ꯇꯧꯕ ꯌꯥꯕꯗꯨ ꯃꯣꯏꯅ ꯇꯧꯈꯤꯗꯣꯏꯅꯦꯕ꯫ ꯏꯀꯅꯣꯃꯤꯁꯨ ꯁꯕꯅꯥ ꯁꯥꯕꯤ, ꯄꯣꯂꯤꯇꯤꯀꯦꯜꯂꯤꯁꯨ ꯁꯕꯅꯥ ꯁꯥꯕꯤ, ꯁꯣꯁꯦꯜꯂꯤ ꯍꯧꯖꯤꯛ ꯍꯥꯟꯅꯔꯛꯏꯁꯤꯅꯤꯅꯦ꯫ ꯑꯃꯒ ꯑꯃꯒ ꯕꯦꯕꯥꯔ ꯇꯧꯅꯔꯛꯇꯕꯤ, ꯑꯗꯨꯒ ꯁꯦꯟꯁ ꯑꯣꯐ ꯂꯤꯚꯤꯡ ꯇꯨꯒꯦꯗꯔ ꯂꯩꯇꯕꯤ, ꯁꯦꯟꯁ ꯑꯣꯐ ꯕ꯭ꯔꯗꯔꯍꯨꯗ ꯂꯩꯇꯕꯤ, ꯁꯤ ꯃꯌꯥꯝꯁꯤ ꯄ꯭ꯔꯣꯕ꯭ꯂꯦꯝ ꯉꯥꯛꯇꯅꯦꯕ꯫ ꯃꯗꯨ ꯃꯌꯥꯝꯁꯤꯡꯁꯤ ꯊꯣꯛꯇꯅꯕꯒꯤ ꯉꯜꯂꯤꯉꯩꯗꯒꯤ ꯑꯣꯐꯤꯁꯔꯁ ꯑꯣꯏꯒꯦꯔꯥ, ꯑꯣꯐꯤꯁꯤꯌꯦꯜꯁꯤꯡꯁꯦ, ꯑꯗꯒꯤꯗꯤ ꯃꯔꯨꯑꯣꯏꯅ ꯑꯩꯗꯤ ꯍꯧꯖꯤꯛꯁꯨ ꯑꯩꯈꯣꯏ ꯑꯁꯥꯝ ꯔꯥꯏꯐꯜꯁꯤꯗꯤ ꯁꯤꯟꯗꯣꯛꯀꯗꯕꯅꯤ꯫ ꯃꯣꯏ ꯀꯥꯎꯟꯇꯔ ꯏꯟꯁꯔꯖꯦꯟꯁꯤ ꯑꯗꯨꯝ ꯇꯧꯖꯁꯅꯨ, ꯑꯗꯨꯒ ꯁꯤꯒꯤꯗꯃꯛꯇ BSFꯀꯨꯝꯕ ꯑꯗꯨꯝ ꯂꯩꯍꯟꯕꯤꯒꯗꯕꯅꯦꯕ꯫ ꯍꯥꯏꯕꯗꯤ ꯅꯠꯇ꯭ꯔꯒꯅ ꯑꯩꯈꯣꯏꯒꯤ ꯇꯣꯉꯥꯟꯅ ꯑꯃ ꯂꯩꯇꯥꯔꯦꯅ, ꯑꯁꯣꯝꯗ ꯇꯤꯕꯦꯠꯀꯤꯗꯒ ꯇꯧꯔꯤ ꯁꯨꯃꯥꯏꯅ꯫ ꯃꯔꯝꯗꯤ ꯀꯩꯅꯣꯗ, ꯕꯣꯔꯗꯔ ꯁꯦꯀ꯭ꯌꯨꯔꯤꯇꯤ ꯐꯣꯔꯁꯁꯤꯡꯅ ꯃꯣꯏ ꯂꯩꯕꯥꯛ ꯉꯥꯛꯄ ꯃꯇꯝ, ꯃꯣꯏꯅ ꯉꯝꯈꯩ ꯉꯥꯛꯄꯗ ꯃꯣꯏꯗ ꯕꯣꯔꯗꯔꯒꯤ ꯊꯃꯣꯏꯒꯤ ꯏꯃꯣꯁꯅꯦꯜ ꯑꯦꯇꯦꯆꯃꯦꯟ ꯑꯃ ꯌꯥꯎꯔꯤꯕ꯫ ꯇ꯭ꯔꯦꯅꯤꯡ ꯇꯧꯔꯛꯄꯁꯨ ꯑꯗꯨꯒꯤꯅꯤ, ꯃꯣꯏꯅ ꯄꯣꯁꯇꯤꯡ ꯇꯥꯖꯕꯁꯨ ꯕꯣꯔꯗꯔ ꯉꯥꯛꯅꯕꯅꯤ꯫ ꯑꯗꯨꯅ BSF ꯍꯥꯏꯅꯦꯕ, ꯕꯣꯔꯗꯔ ꯁꯦꯀ꯭ꯌꯨꯔꯤꯇꯤ ꯐꯣꯔꯁ ꯍꯥꯏꯅꯦꯕ꯫ ꯑꯗꯨ ꯃꯣꯏꯒꯨꯝꯕꯅ, ꯑꯗꯨꯅꯅꯦ ꯍꯟꯗꯛ ꯑꯇꯩꯅ ꯐꯔꯛ ꯇꯥꯕ ꯃꯌꯥꯝ ꯑꯃ ꯁꯞꯄꯣꯔꯠ ꯇꯧꯗꯅ ꯉꯥꯡꯉꯁꯨ, BSFꯀꯤ ꯃꯥꯏ DGꯅꯗꯤ ꯑꯁꯦꯡꯕ ꯂꯣꯏ ꯉꯥꯡꯉꯤꯗꯅꯀꯣ꯫ ꯃꯣꯏꯗꯤ ꯈꯪꯉꯝꯒꯅꯦꯕ, ꯅꯨꯡꯉꯥꯏꯔꯝꯃꯣꯏꯕ ꯇꯧꯔꯤ ꯃꯌꯥꯝꯁꯤ ꯎꯕꯗꯀꯣ꯫ ꯑꯗꯨꯅ ꯁꯤ ꯃꯌꯥꯝ ꯑꯦꯛꯁꯟ ꯂꯧꯗꯕꯅꯤꯅ ꯍꯧꯖꯤꯛꯁꯦ ꯑꯦꯅꯤ ꯃꯥꯏ ꯀꯣꯔꯁꯤꯞ, ꯒꯚꯔꯟꯃꯦꯟꯠꯀꯤꯗ, government has coercive powers. ꯒꯚꯔꯟꯃꯦꯟꯠꯗ power ꯍꯥꯏꯕꯁꯤꯗ ꯀꯣꯔꯁꯤꯞ ꯄꯥꯋꯔꯁ ꯍꯥꯏꯅ ꯑꯃ ꯂꯩꯁꯤ, ꯒꯚꯔꯟꯃꯦꯟꯠꯀꯤ ꯂꯩ ꯀꯩꯅꯣ, power with force. Why they didn't use this coercive powers? ꯀꯣꯔꯁꯤꯞ power ꯁꯤꯖꯤꯟꯅꯔꯒ ꯃꯥꯒꯤ ꯗꯤꯇꯦꯛꯁꯟ ꯇꯧꯒꯗꯧꯅꯤ, ꯗꯤꯇꯦꯟ ꯇꯧꯒꯗꯧꯅꯤ, ꯂꯩꯁꯅꯨ, ꯀꯩꯁꯨ ꯀꯥꯏꯗꯦ꯫ ꯕꯠ ꯂꯩꯔꯤꯕ ꯃꯣꯏ ꯃꯌꯥꯝꯁꯦ ꯑꯗꯨꯅꯤ ꯁꯤꯗꯤ ꯈꯪꯕ ꯗꯔꯀꯥꯔ ꯂꯩꯗꯅ꯫ ꯑꯗꯩ ꯀꯩꯗꯧꯕꯒꯤ, why we should give political right to them, voting right to them ꯀꯣ? ꯀꯩꯗꯧꯕꯒꯤ ꯂꯩꯖꯁꯅꯨ, ꯆꯍꯤ 200, 500 ꯂꯩꯁꯅꯨ, ꯀꯩꯗꯧꯕꯒꯤ ꯚꯣꯇꯤꯡ ꯔꯥꯏꯠ ꯄꯤꯗꯣꯏꯅꯣ? It is happening. ꯕꯔꯃꯥꯗ ꯔꯣꯍꯤꯡꯌꯥ ꯃꯌꯥꯝ ꯆꯍꯤ 200 ꯍꯦꯟꯅ ꯂꯩꯕꯗꯣ ꯑꯗꯨꯝ ꯀꯩꯁꯨ ꯁꯤꯇꯤꯖꯟ ꯑꯣꯏꯗꯦꯅ꯫ ꯏꯚꯟ ꯃꯥꯏ ꯆꯤꯟꯒꯤ ꯀꯩꯅꯣꯁꯤꯡꯁꯤꯁꯨ ꯂꯩꯇꯕꯅꯦꯕ꯫ ꯑꯗꯨꯅ ꯑꯩꯈꯣꯏꯒꯤꯁꯨ ꯂꯩꯁꯅꯨ, ꯀꯩꯁꯨ ꯀꯥꯏꯗꯦ, ꯚꯣꯇꯤꯡ ꯔꯥꯏꯠ ꯄꯤꯔꯣꯏꯗꯕꯅꯤ, ꯁꯤꯇꯤꯖꯟ ꯑꯣꯏꯍꯜꯂꯣꯏꯗꯕꯅꯤ꯫ ꯑꯗꯨꯒ ꯃꯇꯝ ꯐꯔꯀꯥꯟꯗ ꯗꯤꯄꯣꯔꯠ ꯇꯧꯕ ꯌꯥꯕꯒꯤ ꯄꯣꯠ ꯊꯝꯒꯗꯧꯅꯤ꯫ ꯑꯗꯨꯅ ꯃꯤꯖꯣꯔꯥꯝꯅ "Blood is thicker than water" ꯍꯥꯏꯅ, ꯃꯣꯏ ꯏꯆꯤꯟ ꯏꯅꯥꯎꯅꯤ, ꯑꯩꯈꯣꯏ ꯊꯥꯗꯣꯛꯄ ꯉꯝꯗꯦ ꯍꯥꯏꯔꯁꯨ ꯃꯣꯏꯗꯤ ꯆꯪꯉꯛꯄꯉꯩ, ꯃ꯭ꯌꯥꯟꯃꯥꯔꯗꯒꯤ ꯆꯪꯉꯛꯄꯅꯤꯅ ꯃꯣꯏ ꯑꯗꯨꯝ ꯑꯥꯏꯗꯦꯟꯇꯤꯐꯥꯏ ꯇꯧꯔꯒ ꯊꯝꯃꯤ꯫ ꯑꯗꯨ ꯗꯤꯇꯦꯟ ꯇꯧꯔꯒ ꯊꯝꯃꯤꯁꯤ, ꯃꯣꯏ ꯃꯐꯝ ꯆꯥꯅ ꯂꯩꯔꯤꯁꯦ, ꯍꯌꯦꯡ ꯀꯔꯤꯒꯨꯝꯕ ꯀꯥꯟꯗ ꯗꯤꯄꯣꯔꯠ ꯇꯧꯒꯦ ꯀꯥꯟꯗ ꯃꯣꯏ ꯇꯧꯅꯤꯡ ꯀꯥꯟꯗ ꯇꯧꯈꯤꯗꯣꯏꯅꯦꯕ꯫ ꯑꯩꯈꯣꯏꯒꯤꯗꯅ ꯃꯦꯟ ꯃꯥꯟ ꯑꯃ ꯇꯥꯗ꯭ꯔꯦ, ꯄꯪꯇꯧ ꯇꯧꯍꯜꯂꯦ꯫ ꯑꯗꯨꯅ ꯋꯥꯊꯣꯛ ꯃꯌꯥꯝꯒꯤ ꯃꯀꯣꯟ ꯑꯣꯏꯔꯦ꯫ ꯋꯥꯊꯣꯛ ꯃꯌꯥꯝꯒꯤ ꯃꯀꯣꯟꯗꯤ ꯂꯥꯏꯗꯅ ꯂꯝ ꯃꯨꯜꯂꯛꯑꯦ, ꯂꯩꯉꯥꯛ ꯃꯨꯜꯂꯛꯑꯦ, ꯑꯗꯒꯤꯗꯤ ꯃꯨꯜꯂꯖꯅꯨ ꯑꯃ ꯇꯧꯔꯖꯅꯨ, ꯅꯨꯡꯁꯤ ꯆꯥꯟꯅꯅ ꯆꯥꯎꯈꯠꯃꯤꯟꯅꯕꯒꯤ ꯋꯥꯈꯜ ꯈꯟꯕꯒꯤ ꯃꯍꯨꯠꯇ ꯇꯣꯉꯥꯟꯅ ꯂꯩꯕꯒꯤ ꯈꯜꯂꯦ꯫ ꯑꯗꯒꯤ ꯅꯨꯃꯤꯠ ꯈꯨꯗꯤꯡꯒꯤ ꯃꯤ ꯈꯨꯟꯖꯥ ꯃꯌꯥꯝ ꯃꯩ ꯊꯥꯕ, ꯍꯥꯠꯄ ꯇꯨꯞꯄ, ꯆꯤꯡꯅꯕ ꯂꯩꯇ꯭ꯔꯦ꯫ ꯑꯗꯨꯗꯁꯨ ꯗꯦꯜꯂꯤ ꯒꯚꯔꯟꯃꯦꯟꯠꯅ ꯀꯨꯝꯍꯩ ꯑꯣꯏꯅ ꯌꯦꯡꯗꯅ ꯂꯩꯕꯒꯤ ꯄꯣꯠ ꯂꯩꯔꯦ꯫ ꯁꯤ ꯑꯃꯨꯛ ꯂꯥꯏꯕꯛ ꯊꯤꯕ ꯂꯝꯁꯤꯕꯨ ꯀꯗꯥꯏꯗ ꯂꯩꯗꯣꯏꯅꯣꯕꯀꯣ? ꯑꯗꯨꯅ ꯃꯁꯤ ꯃꯌꯥꯝꯁꯤꯗꯤ ꯂꯣꯏꯅꯃꯛꯁꯦ ꯃꯁꯤ ꯇꯧꯕꯤꯔꯤꯕ ꯗꯦꯜꯂꯤꯒꯤ ꯌꯨꯅꯤꯌꯟ ꯒꯚꯔꯟꯃꯦꯟꯠ ꯑꯣꯏꯔꯣ, ꯑꯗꯨ ꯃꯔꯤ ꯂꯩꯅꯕ ꯄꯦꯔꯥꯃꯤꯂꯤꯇꯔꯤ, ꯃꯥꯒꯤ ꯂꯣ ꯑꯦꯟꯐꯣꯔꯁꯤꯡ ꯑꯦꯖꯦꯟꯁꯤ ꯃꯌꯥꯝ ꯑꯣꯏꯔꯣ, ꯑꯐꯕꯗꯤ ꯅꯠꯇ꯭ꯔꯦ꯫ ꯃꯤꯌꯥꯝꯅ ꯋꯥꯔꯧꯔꯛꯑꯒꯗꯤ ꯃꯤꯌꯥꯝꯒꯤ ꯃꯊꯛꯇ ꯀꯅꯥꯝ ꯂꯩ ꯉꯝꯗꯕꯅꯤ, ꯁꯤ ꯀꯥꯎꯔꯣꯏꯗꯕꯅꯤꯀꯣ꯫ ꯏꯚꯟ ꯂꯣ ꯐꯥꯎꯕ ꯃꯤꯌꯥꯝꯅ ꯁꯦꯝꯃꯤꯅꯤ꯫ ꯂꯣꯁꯦ ꯃꯤꯌꯥꯝꯅ ꯌꯥꯗ꯭ꯔꯕ ꯎꯄꯥꯏ ꯂꯩꯄꯣꯟꯇꯦ꯫ It should be accepted by the people ꯀꯣ꯫ ꯑꯗꯨꯅ ꯁꯤ ꯃꯌꯥꯝꯁꯤꯡꯁꯤ ꯊꯝꯖꯔꯒ ꯍꯪꯕꯤꯔꯤꯕꯗꯣ ꯌꯥꯝ ꯆꯨꯝꯃꯤ꯫ ꯑꯗꯣ ꯉꯁꯤꯗꯤ anyhow, anyhow, we have to use the coercive power, that is the power with force. Otherwise, you know how we can have in the process of detection, detention and deportation ꯀꯣ꯫ ꯃꯁꯤ ꯃꯌꯥꯝꯁꯤꯁꯨ ꯈꯟꯅꯕ ꯆꯨꯝꯃꯦꯅ ꯑꯗꯨꯃꯥꯏꯅ ꯊꯝꯖꯒꯦ ꯁꯤ꯫ ꯑꯩꯈꯣꯏꯅ ꯄꯣꯚꯔꯇꯤꯒꯤ ꯃꯇꯥꯡꯗ ꯉꯥꯡꯅꯔꯤꯁꯦ, ꯄꯣꯚꯔꯇꯤꯁꯤꯒꯤ ꯃꯔꯝꯁꯦ ꯁꯣꯔꯁ ꯑꯣꯐ ꯏꯟꯀꯝ ꯍꯥꯏꯕꯅꯦꯕ, shortage of income. If there is shortage of income, there should be poverty. ꯆꯨꯝꯗ꯭ꯔꯥ? ꯑꯩꯈꯣꯏꯒꯤ ꯄꯩꯁꯥ ꯂꯥꯛꯄꯗꯨꯕꯨ ꯂꯩꯇ꯭ꯔꯗꯤ ꯂꯥꯏꯔꯔꯦꯗꯅꯀꯣ꯫ ꯑꯗꯣ ꯄꯩꯁꯥꯗꯤ ꯀꯃꯥꯏꯅ ꯂꯥꯛꯇꯣꯏꯅꯣ? ꯊꯕꯛ ꯇꯧꯔꯒꯅꯦꯕ꯫ That is employmentꯅꯦꯕ꯫ ꯑꯗꯨꯅ ꯈ꯭ꯋꯥꯏꯗꯒꯤ ꯑꯐꯕ ꯒꯚꯔꯟꯃꯦꯟꯠꯁꯤ, ꯏꯃꯤꯅꯦꯟ ꯏꯀꯣꯅꯣꯃꯤꯁꯁꯤꯡꯅ ꯃꯣꯏꯗ ꯑꯩꯈꯣꯏꯅ ꯀꯔꯤꯒꯨꯝꯕ ꯀꯣꯏꯁꯟꯁꯤ ꯍꯪꯉꯕ, ꯈ꯭ꯋꯥꯏꯗꯒꯤ ꯑꯐꯕ ꯒꯚꯔꯟꯃꯦꯟꯠ, ꯈ꯭ꯋꯥꯏꯗꯒꯤ ꯑꯐꯕ ꯄ꯭ꯂꯥꯅꯤꯡ ꯄꯣꯂꯤꯁꯤꯁꯤ ꯀꯩꯅꯣ ꯍꯥꯏ ꯀꯥꯟꯗ, ꯃꯦꯛꯁꯤꯃꯝ ꯊꯕꯛ ꯄꯤꯕ ꯉꯝꯕ ꯒꯚꯔꯟꯃꯦꯟꯠꯗꯨ ꯈ꯭ꯋꯥꯏꯗꯒꯤ ꯐꯕ ꯒꯚꯔꯟꯃꯦꯟꯠꯅꯤ꯫ ꯑꯗꯨꯒ ꯑꯗꯨꯒꯤ ꯄ꯭ꯂꯥꯟꯗꯨ ꯈ꯭ꯋꯥꯏꯗꯒꯤ ꯐꯕ ꯄ꯭ꯂꯥꯅꯤꯡꯅꯤ, ꯑꯗꯨꯒꯤ ꯄꯣꯂꯤꯁꯤꯗꯨ ꯈ꯭ꯋꯥꯏ ꯐꯕ ꯄꯣꯂꯤꯁꯤꯅꯤ ꯍꯥꯏꯔꯛꯀꯅꯦꯕ꯫ ꯃꯔꯝꯗꯤ ꯊꯕꯛ ꯍꯦꯛ ꯇꯧꯔꯤꯉꯩ ꯂꯩꯄꯥꯛꯇꯨ ꯅꯨꯡꯉꯥꯏꯗꯣꯏꯅꯦꯕ꯫ ꯁꯦ, ꯃꯥꯒꯤ ꯑꯦꯁꯤꯌꯟ ꯇꯥꯏꯒꯔꯁ ꯃꯌꯥꯝꯁꯤ, ꯑꯟꯑꯦꯝꯄ꯭ꯂꯣꯏꯃꯦꯟꯠꯁꯤ 3%ꯒ ꯍꯥꯏꯁꯦ, 3%ꯁꯤ ꯑꯊꯨꯕ ꯃꯇꯝꯗ ꯃꯁꯤꯁꯨ ꯂꯩꯇꯅꯕ ꯍꯣꯠꯅꯅꯤ ꯀꯥꯏꯅ ꯍꯥꯏꯔꯤꯁꯦ꯫ ꯑꯩꯈꯣꯏꯒꯤꯅ ꯃꯤꯁꯤꯡꯒꯤ ꯇꯪꯈꯥꯏꯃꯨꯛꯀꯤ ꯄꯥꯔꯁꯦꯟꯇꯦꯖꯁꯤ ꯊꯕꯛ ꯐꯪꯗꯕꯒꯤ ꯃꯑꯣꯡꯗ ꯂꯥꯛꯏꯒꯁꯦ꯫ ꯁꯤ ꯂꯣꯏꯅꯃꯛꯁꯤ ꯌꯦꯡꯕꯤꯔꯒ ꯒꯚꯔꯟꯃꯦꯟꯠꯅ ꯊꯕꯛ ꯏꯪꯈꯥꯡ ꯇꯧꯈ꯭ꯔꯕ, ꯂꯧꯕꯤꯈ꯭ꯔꯕ ꯄꯣꯠꯁꯤꯡꯗꯨꯗꯤ ꯍꯦꯛ ꯂꯧꯊꯣꯛꯇꯅꯒ ꯁꯨꯃꯥꯏꯅ ꯍꯦꯛ ꯇꯧꯕꯁꯤ ꯐꯠꯇꯕ ꯂꯩꯌꯦꯅ ꯈꯜꯂꯤ꯫ ꯃꯁꯤ ꯌꯥꯝ ꯐꯖꯅ ꯇꯥꯟꯅꯔꯒ ꯑꯩꯈꯣꯏꯒꯤ ꯌꯦꯡꯕꯤꯕ ꯆꯪꯉꯤ꯫ ꯀꯩꯅꯣꯗ ꯍꯥꯟꯅ ꯔꯤꯒꯨꯂꯔꯅꯦꯅ ꯂꯧꯕꯤꯈ꯭ꯔꯒ ꯃꯁꯤꯡꯁꯨ 502ꯒꯁꯤ ꯌꯥꯝꯈ꯭ꯔ ꯄꯣꯠꯅꯦꯕ꯫ ꯌꯨꯝ 502ꯗꯤ ꯍꯧꯖꯤꯛ ꯐꯔꯛ ꯇꯥꯗꯣꯏꯅꯦꯕ꯫ ꯍꯥꯏꯗꯤ ꯃꯗꯨꯗ ꯂꯥꯛꯆꯔꯝꯕ ꯏꯟꯀꯝꯗꯨꯅ ꯃꯆꯥ ꯃꯁꯨ ꯁꯦꯝꯕꯒꯤ ꯏꯃꯨꯡꯒꯤ ꯑꯁꯥ ꯃꯌꯥꯝꯒ ꯂꯣꯏꯅꯅ ꯂꯩꯔꯦꯅ ꯂꯩꯔꯤꯅꯦ꯫ ꯍꯧꯖꯤꯛꯇꯤ ꯆꯍꯤ ꯍꯦꯟꯕꯁꯨ ꯚꯥꯔꯤ ꯌꯥꯎꯔꯝꯃꯅꯤ ꯅꯠꯇ꯭ꯔꯥ? ꯃꯁꯤꯒꯨꯝꯕ ꯃꯌꯥꯝꯁꯤ ꯌꯦꯡꯖꯔꯒ ꯀꯔꯤꯅꯣ ꯇꯧꯕꯤꯔꯤꯁꯦ? ꯑꯩꯈꯣꯏꯒꯤ ꯑꯧꯔꯪꯒꯖꯦꯕꯀꯤ ꯂꯩꯉꯥꯛꯄꯒꯤ ꯃꯑꯣꯡꯗꯧꯅ ꯁꯨꯝ ꯇꯧꯔꯒꯗꯤ ꯐꯔꯛ ꯇꯥꯗꯧ ꯃꯥꯜꯂꯦꯕ꯫ ꯑꯧꯔꯪꯒꯖꯦꯕ ꯍꯥꯏꯕ ꯅꯠꯇ꯭ꯔꯣ ꯌꯥꯝ ꯉꯥꯎꯕ ꯑꯃ ꯇꯧꯔꯝꯕꯗꯨꯕꯣ? ꯅꯤꯡꯊꯧ ꯑꯅꯥꯕꯒ ꯂꯩ ꯌꯥꯔꯣꯏ ꯀꯥꯏꯅ ꯐꯨ ꯐꯨ ꯇꯥꯜꯂꯤ ꯀꯥꯏꯗꯣ꯫ ꯑꯗꯨꯅ ꯑꯗꯨꯒꯤ ꯂꯩꯉꯥꯛꯇꯣ, ꯑꯗꯨꯒꯤ ꯃꯑꯣꯡꯗꯨ ꯇꯧꯗꯅꯕ ꯑꯩꯗꯤ, ꯅꯪ ꯃꯍꯃꯗ ꯕꯤꯟ ꯇꯣꯒꯂꯣꯛ ꯍꯥꯏꯕ ꯃꯥꯜꯂꯦꯗ꯫ ꯍꯣꯏ, ꯍꯣꯏ, ꯍꯣꯏ꯫ ꯆꯨꯝꯃꯦ, ꯆꯨꯝꯃꯦ, ꯍꯣꯏ꯫ ꯑꯗꯣ ꯃꯁꯤ ꯑꯃꯨꯛ ꯈꯤꯇꯪ ꯍꯦꯛ ꯂꯥꯟꯈꯤꯕꯗ ꯍꯣꯔꯦꯟ ꯀꯃꯦꯟꯁꯤꯗꯀꯣ, ꯍꯣꯔꯦꯟ ꯀꯃꯦꯟꯁꯤꯗꯀꯣ, "ꯑꯁ, ꯑꯣꯖꯥꯁꯤ ꯁꯟꯊꯤ ꯃꯀꯣꯛ ꯍꯥꯜꯂꯦ, ꯁꯦꯔꯥꯟ ꯇꯨꯔꯥꯟ ꯉꯥꯡꯉꯦ" ꯀꯥꯏꯅꯀꯣ꯫ ꯐꯖ ꯐꯖꯅ ꯊꯤ ꯊꯤ ꯆꯩꯈ꯭ꯔꯦ꯫ ꯅꯍꯥꯟꯁꯦ ꯑꯩꯅ ꯑꯩꯈꯣꯏꯒꯤ, ꯍꯣꯏ, ꯉꯥꯡꯈꯤꯕꯗ ꯁꯣꯏꯕ, ꯍꯣꯏ, ꯁ꯭ꯂꯤꯞ ꯑꯣꯐ ꯇꯪ, ꯁ꯭ꯂꯤꯞ ꯑꯣꯐ ꯇꯪꯁꯦ 1973ꯗ ꯔꯤꯂꯤꯁ ꯇꯧꯕ ꯀꯩꯅꯣꯗꯣ, ꯑꯩꯈꯣꯏꯒꯤ ꯁꯦ ꯕ꯭ꯔꯣꯖꯦꯟꯗ꯭ꯔꯣꯒꯤ ꯂꯨꯍꯣꯡꯕꯗꯣ꯫ ꯑꯗ ꯑꯩꯅ ꯌꯦꯡꯀꯥꯟꯗ, ꯑꯩꯅ ꯔꯤꯐꯔꯦꯟꯁ ꯑꯃ ꯄꯤꯖꯕꯅꯤꯗ꯫ ꯑꯗꯨ ꯌꯦꯡꯀꯥꯟꯗ ꯆꯨꯔꯥꯆꯥꯟꯄꯨꯔꯗ ꯃꯥꯏ ꯗꯣꯛꯇꯔꯁꯤ ꯄꯣꯁꯇꯤꯡ ꯇꯥꯕꯁꯤꯗ ꯃꯥꯏ ꯆꯠꯄ ꯂꯝꯕꯤꯗꯨꯗ ꯅꯥꯀꯟ ꯅꯥꯀꯟ ꯍꯥꯡꯉꯤ ꯃꯌꯥꯝꯗꯣ꯫ ꯍꯧꯖꯤꯛꯇꯤ ꯈꯨꯟ ꯌꯥꯝ ꯊꯤ ꯇꯥꯈ꯭ꯔꯦꯅ꯫ ꯗꯦꯠ ꯋꯥꯁ 1973ꯅꯦꯕ꯫ 1973ꯁꯦ ꯆꯍꯤ 50ꯃꯨꯛꯀꯤ ꯃꯃꯥꯡꯒꯤ ꯋꯥꯔꯤꯅꯤꯗꯅꯀꯣ꯫ ꯑꯗꯨ ꯄꯤꯕꯁꯤꯗ ꯑꯩꯅ 57 ꯍꯥꯏꯕ꯭ꯔꯕ, ꯍꯥꯏꯕ꯭ꯔꯥ ꯀꯩꯅꯣꯝ ꯇꯧ ꯃꯥꯜꯂꯦꯕ꯫ ꯑꯗꯣ ꯑꯗꯨ ꯆꯤꯟꯗꯁꯨ ꯉꯥꯡꯈꯤꯕꯅꯤ, ꯈꯟꯕꯗꯤ ꯈꯟꯗꯦ꯫ 57 ꯍꯥꯏꯗꯨꯗꯤ, 73ꯗꯗꯤ ꯑꯩꯈꯣꯏ ꯀꯣꯂꯦꯖꯒ ꯇꯝꯗꯅ ꯁꯤꯅꯦꯃꯥꯗꯨ ꯌꯦꯡꯉꯤꯅꯦꯕ꯫ ꯑꯗꯣ ꯑꯁ, ꯑꯝꯇꯣꯏꯕ ꯆꯩꯕ ꯌꯥꯎꯕ, ꯑꯗꯒꯤ ꯄꯨꯡꯂꯣꯏ ꯂꯣꯏꯖꯥꯠꯅꯤ꯫ ꯑꯗꯣ ꯌꯥꯝ ꯐꯩ, ꯀꯩꯁꯨ ꯀꯥꯏꯗꯦ, ꯁꯥꯎꯕ ꯂꯩꯇꯦꯗ꯫ ꯑꯗ ꯋꯥꯍꯩ ꯋꯥꯇꯥ ꯁꯤꯖꯤꯟꯅꯕꯗꯨꯗꯤ ꯐꯖꯅ ꯌꯦꯡꯕ ꯌꯥꯔꯦ꯫ ꯑꯗꯣ ꯍꯧꯖꯤꯛꯀꯤꯗꯣ ꯃꯍꯃꯗ ꯕꯤꯟ ꯇꯣꯒꯂꯣꯛꯀꯤ ꯂꯩꯉꯥꯛꯀꯤ ꯃꯑꯣꯡꯗꯧꯅ ꯇꯧꯕꯁꯤꯗꯤ ꯑꯐꯕ ꯅꯠꯇꯦ꯫ ꯃꯤꯌꯥꯝꯒꯤ ꯃꯤꯠꯀꯤ ꯄꯤ ꯍꯥꯏꯁꯦ꯫ ꯖꯤꯠ, ꯑꯩ ꯀꯩꯅꯣꯝ ꯍꯥꯏꯖꯒꯦꯀꯣ꯫ ꯍꯥꯏꯕꯤꯌꯨ꯫ ꯑꯔꯣꯏꯕ ꯑꯣꯏꯅ ꯑꯩꯈꯣꯏ ꯌꯥꯝ ꯆꯦꯛꯁꯤꯟꯒꯗꯕ, ꯏꯃꯨꯡꯒꯤ ꯃꯤ ꯑꯣꯏꯔꯁꯨ, ꯏꯔꯝꯗꯝꯁꯤꯒꯤ ꯃꯤꯌꯥꯝ ꯑꯣꯏꯔꯁꯨ, ꯂꯩꯉꯥꯛꯄꯁꯤꯡꯅꯅꯦ, ꯃꯤꯠꯀꯤ ꯄꯤꯁꯤ ꯇꯥꯗꯅꯕꯗꯤ ꯍꯣꯠꯅꯕꯤꯌꯣꯕ꯫ ꯀꯩꯅꯣ ꯍꯥꯏꯗ ꯃꯍꯤꯗ ꯈ꯭ꯋꯥꯏꯗꯒꯤ ꯇꯥꯡꯕꯁꯤ ꯄꯤꯁꯤꯅꯦꯕ꯫ ꯌꯨꯁꯨ ꯃꯍꯤꯅꯤ ꯇꯥꯡꯉꯤ, ꯁꯪꯒꯣꯝ ꯇꯥꯡꯉꯤ, ꯈꯣꯏꯍꯤꯁꯨ ꯇꯥꯡꯉꯤ, ꯆꯤꯅꯤ ꯇꯥꯡꯉꯤ, ꯂꯣꯏ ꯇꯥꯡꯉꯤꯀꯣ꯫ ꯑꯗꯨꯕꯨ ꯈ꯭ꯋꯥꯏꯗꯒꯤ ꯇꯥꯡꯕ ꯃꯍꯤꯁꯤ ꯃꯤꯠꯀꯤ ꯄꯤꯅꯦꯁꯦ ꯀꯥꯎꯕꯤꯅꯨ꯫ ꯃꯔꯝꯗꯤ ꯏꯁꯤꯡ ꯑꯣꯏꯅ ꯎꯕꯩ ꯋꯥꯅꯤ, ꯃꯅꯨꯡꯗꯨꯗꯅꯦ ꯊꯃꯣꯏꯒꯤ ꯋꯥꯀꯠ, ꯄꯦꯟꯗꯕ, ꯄꯨꯟꯁꯤꯒꯤ ꯃꯥꯒꯤ ꯂꯝꯕꯦꯜ ꯎꯔꯛꯇꯕ, ꯑꯗꯒꯤꯗꯤ ꯅꯤꯡꯕ ꯀꯥꯏꯔꯛꯄ ꯂꯣꯏꯅꯃꯛ ꯌꯥꯎꯔꯒ ꯁꯤꯟꯊꯕ ꯃꯍꯤꯅꯦꯕ꯫ ꯑꯗꯣ ꯃꯤꯠꯀꯤ ꯄꯤ ꯇꯥꯍꯟꯕꯁꯦ ꯑꯐꯕ ꯅꯠꯇꯦ꯫ ꯅꯣꯏꯁꯨ ꯑꯗꯨꯝ ꯇꯥꯔꯛꯀꯅꯦꯅ ꯑꯗꯨꯃꯥꯏꯅ ꯊꯝꯖꯒꯦ꯫